ꯑꯗꯨꯒ 26ꯁꯨꯕꯗ ꯑꯔꯦꯝꯕꯒꯤ ꯃꯃꯤꯡꯗꯤ ꯁꯥꯂꯦꯝ ꯇꯥꯏꯂꯦꯝ ꯑꯣꯏꯔꯦꯗꯣ ꯍꯥꯏꯕꯁꯤꯒꯤ ꯋꯥꯍꯟꯊꯣꯛꯇ, ꯑꯁꯨꯝꯅ ꯄꯂꯦꯝ ꯄꯟꯊꯧ ꯑꯅꯤꯗꯒꯤ ꯏ ꯈꯥꯏꯗꯣꯛꯇꯨꯅ ꯁꯦꯝꯂꯕ ꯅꯨꯄꯥ ꯅꯨꯄꯤ ꯑꯅꯤꯒꯤ ꯄꯥꯝꯕꯤ ꯃꯈꯜ ꯑꯅꯤ ꯑꯗꯣ ꯇꯣꯠꯁꯤꯟꯅꯗꯨꯅ ꯑꯅꯧꯕ ꯁꯥꯂꯦꯝ ꯍꯥꯏꯕꯗꯤ ꯏ ꯃꯇꯨꯝ ꯑꯃꯠꯇ ꯑꯣꯏꯅ ꯇꯥꯏꯁꯤꯟꯕꯤꯗꯨꯅ ꯃꯤꯇꯝꯍꯟꯕꯤꯔꯦ ꯍꯥꯏꯕ ꯊꯧꯒꯥꯏ ꯑꯁꯤꯒꯤ ꯃꯤꯡꯈꯩ ꯂꯧꯗꯨꯅ ꯁꯥꯂꯦꯝ ꯇꯥꯏꯂꯦꯝ ꯍꯥꯏꯅꯁꯨ ꯃꯤꯡꯀꯧꯅꯕ ꯂꯥꯏꯅꯤꯡꯊꯧ ꯍꯥꯏꯕꯗꯨ ꯐꯣꯡꯗꯣꯛꯂꯤ꯫ 27ꯁꯨꯕꯗ, ꯅꯨꯃꯤꯠ ꯈꯣꯏꯗꯧ ꯑꯗꯨꯅ ꯏꯄꯥꯒꯤ ꯂꯤꯛꯂꯥ ꯑꯗꯨꯕꯨ ꯏꯃꯥꯒꯤ ꯏꯅ ꯇꯥꯡꯕꯜ ꯑꯣꯏꯗꯨꯅ ꯌꯥꯏꯔꯒ ꯅꯪꯁꯜꯂꯦ ꯍꯥꯏꯕꯒꯤ ꯂꯥꯡꯇꯦꯁꯜ ꯀꯧꯏꯗꯣ ꯍꯥꯏꯕꯁꯤꯒꯤ ꯃꯇꯥꯡꯗ ꯑꯃꯨꯛ ꯊꯝꯖꯒꯦ꯫ ꯑꯁꯤꯒꯨꯝꯕ ꯅꯋꯥ ꯃꯤꯇꯝꯕꯒꯤ ꯊꯧꯑꯣꯡ ꯑꯁꯤꯗ ꯂꯥꯏꯅꯤꯡꯊꯧꯅ ꯍꯥꯟꯅ ꯃꯩꯁꯥ ꯄꯤꯕꯤꯗꯨꯅ ꯃꯉꯥꯜ ꯌꯥꯏꯕꯤꯗꯨꯅ ꯏꯄꯥꯗꯒꯤ ꯂꯧꯔꯕ ꯂꯤꯛꯂꯥꯏ ꯃꯔꯨ ꯑꯗꯨꯕꯨ ꯏꯃꯥꯒꯤ ꯐꯨꯍꯤ ꯀꯣꯟꯐꯨꯅꯨꯡꯗ ꯆꯪꯍꯜꯂꯒ ꯏꯄꯥꯒꯤ ꯏꯕꯨ ꯏꯃꯥꯒꯤ ꯏꯅ ꯌꯣꯝꯁꯤꯟꯗꯨꯅ ꯇꯣꯠꯁꯤꯜꯍꯟꯗꯨꯅ ꯅꯪꯁꯤꯜꯍꯜꯂꯦ ꯍꯥꯏꯕꯗꯤ ꯃꯍꯤꯗꯒꯤ ꯃꯄꯪ ꯑꯣꯟꯅꯅꯕꯒꯤ ꯊꯧꯁꯤꯜ ꯑꯃꯃꯨꯛ ꯄꯥꯡꯊꯣꯛꯄꯤꯔꯤ ꯍꯥꯏꯕꯕꯨ ꯑꯋꯥꯡꯕ ꯋꯥꯉꯥꯡꯂꯣꯟꯗ ꯂꯥꯡꯇꯦꯁꯜ ꯍꯥꯏꯕꯅꯤ꯫ ꯃꯇꯥꯡ ꯑꯁꯤꯗ ꯂꯥꯡ ꯍꯥꯏꯕꯗꯤ ꯄꯣꯠꯁꯛ ꯑꯃꯕꯨ ꯐꯥꯖꯤꯟꯗꯨꯅ ꯊꯝꯒꯗꯧꯔꯤꯕ ꯄꯣꯠꯁꯛ, ꯃꯇꯥꯡ ꯑꯁꯤꯗꯅ ꯑꯩꯈꯣꯏꯅ ꯄꯂꯦꯝꯒꯤ ꯐꯨꯍꯤꯟꯅꯨꯡ ꯀꯣꯟꯐꯨ ꯍꯥꯏꯕꯗꯤ ꯑꯣꯕꯝ ꯑꯩꯈꯣꯏꯒꯤ ꯑꯗꯨꯗ ꯑꯣꯏꯒꯅꯤ꯫ ꯑꯗꯨꯒ ꯇꯦ ꯍꯥꯏꯕꯗꯤ ꯇꯦꯍꯟꯕ, ꯇꯨꯡꯁꯤꯟꯕ, ꯑꯗꯨꯒ ꯁꯜ ꯍꯥꯏꯕꯗꯤ ꯏ ꯃꯈꯜ ꯑꯅꯤ ꯑꯗꯨ ꯁꯤꯟꯅ ꯊꯨꯡꯅ ꯇꯣꯠꯁꯤꯟꯅꯗꯨꯅ ꯁꯤꯟꯗꯣꯛꯄ ꯍꯥꯏꯕꯅꯤ꯫ ꯑꯗꯨꯒ ꯄꯨꯟꯁꯤꯜꯂꯒ ꯂꯥꯡꯇꯦꯁꯜ ꯍꯥꯏꯕꯒꯤ ꯊꯧꯗꯥꯡ ꯂꯧꯕꯒꯤꯗꯃꯛꯇ ꯂꯥꯏꯅꯤꯡꯊꯧ ꯃꯤꯡꯈꯩ ꯑꯗꯨꯕꯨ ꯂꯥꯡꯇꯦꯁꯜ ꯍꯥꯏꯅ ꯃꯤꯡꯈꯩ ꯑꯣꯏꯅ ꯁꯣꯟꯅꯕꯅꯤ꯫ ꯈꯨꯗꯝ ꯑꯣꯏꯅ, ꯌꯨꯝ ꯁꯥꯕ ꯃꯤꯕꯨ ꯌꯨꯝꯁꯥꯕ ꯍꯥꯏꯕꯒꯨꯝꯕꯅꯤ꯫ ꯑꯗꯨꯒ ꯑꯩꯈꯣꯏ ꯃꯊꯪꯗ 28ꯁꯨꯕ ꯑꯩꯈꯣꯏ ꯃꯤꯡꯈꯩꯔꯣꯜꯁꯤꯗ ꯑꯃꯨꯛ ꯊꯝꯖꯔꯤꯕꯅ, ꯏꯄꯥ ꯏꯃꯥ ꯑꯅꯤꯃꯛ ꯑꯣꯏꯕ ꯂꯥꯡꯇꯦꯁꯜ ꯀꯧꯕ ꯏꯕꯨꯡꯉꯣ, ꯅꯪꯅ ꯄꯨꯝꯅꯃꯛ ꯌꯥꯏꯐꯅꯅꯕ ꯅꯣꯡꯗꯝꯕꯤꯌꯨ ꯍꯥꯏꯕꯅꯤ꯫ ꯃꯁꯤꯒꯤ ꯋꯥꯉꯥꯡꯂꯣꯟꯗ ꯉꯁꯥꯏꯒꯤ ꯄꯂꯦꯝ ꯄꯟꯊꯧ ꯑꯅꯤꯗꯒꯤ ꯈꯥꯏꯊꯔꯛꯄ ꯏ ꯃꯍꯤ ꯑꯗꯨꯅ ꯅꯪꯁꯤꯜꯂꯒ ꯅꯋꯥ ꯑꯣꯏꯔꯛꯄꯒꯤ ꯊꯧꯑꯣꯡ ꯑꯗꯨꯕꯨ ꯂꯥꯡꯇꯦꯁꯜ ꯍꯥꯏꯅ ꯈꯪꯅꯔꯤꯕ ꯑꯁꯤꯗ ꯅꯋꯥ ꯑꯗꯨꯒꯤ ꯁꯥꯃꯨ ꯍꯛꯆꯥꯡ ꯑꯗꯨꯗꯤ ꯀꯔꯤ ꯀꯔꯤꯅ ꯄꯨꯜꯂꯒ ꯑꯣꯏꯍꯟꯈꯤꯕꯅꯣ ꯍꯥꯏꯔꯒꯗꯤ, ꯏꯃꯥꯒꯤ ꯏ ꯑꯃꯁꯨꯡ ꯏꯄꯥꯒꯤ ꯏ ꯑꯁꯤꯅ ꯇꯤꯜꯂꯒ ꯑꯣꯏꯈꯤꯕꯅ ꯅꯋꯥ ꯑꯗꯨꯗꯤ ꯏꯃꯥ ꯏꯄꯥ ꯑꯅꯤ ꯄꯨꯟꯅ ꯌꯥꯎꯕ ꯊꯋꯥꯏ ꯑꯃ ꯑꯣꯏꯔꯕꯅꯤ꯫ ꯑꯁꯤꯒꯨꯝꯅ ꯁꯤꯗꯕ ꯁꯤꯗꯕꯤ ꯑꯅꯤ ꯑꯁꯤꯅ ꯂꯥꯏꯅꯤꯡꯊꯧ ꯁꯛꯇꯝ ꯃꯁꯥꯃꯛꯇꯗꯒꯤ ꯁꯥꯌꯣꯟꯈꯤꯗꯨꯅ ꯁꯈꯥꯏ ꯑꯃꯃꯝꯅ ꯑꯣꯏꯍꯟꯈꯤꯕꯅꯤ꯫ ꯃꯔꯝ ꯑꯁꯤꯅ ꯂꯥꯏꯅꯤꯡꯊꯧ ꯃꯍꯥꯛꯀꯤ ꯅꯋꯥꯗ ꯏ ꯑꯅꯤ ꯇꯤꯟꯅꯗꯨꯅ ꯌꯥꯎꯕꯒꯨꯝꯅ ꯁꯤꯗꯕ ꯁꯤꯗꯕꯤ ꯑꯅꯤꯒꯤ ꯏꯒꯤ ꯍꯧꯔꯛꯐꯝ ꯃꯔꯨ ꯑꯣꯏꯔꯤꯕꯅꯤ ꯍꯥꯏꯕꯕꯨ ꯃꯇꯥꯡ ꯑꯁꯤꯗ ꯐꯣꯡꯗꯣꯛꯄꯤꯔꯤ꯫